ꯍꯦꯜꯂꯣ ꯏꯆꯤꯟ ꯏꯅꯥꯎꯁꯤꯡ ꯃꯌꯥꯝ, ꯉꯁꯤꯗꯤꯀꯣ ꯌꯥꯝꯅ ꯅꯨꯡꯁꯤꯕ, ꯍꯥꯏꯗꯤ ꯀꯨꯏꯅꯀꯣ ꯎꯔꯨꯗ꯭ꯔꯕ, ꯉꯁꯤ ꯑꯩꯈꯣꯏꯒꯤ ꯗꯨꯝꯒꯤ, ꯑꯩꯈꯣꯏꯒꯤ ꯀꯩ ꯍꯥꯏꯅꯤ, ꯕꯦꯡꯒꯣꯂꯤ ꯏꯆꯤꯟ ꯏꯅꯥꯎꯁꯤꯡ, ꯑꯉꯥꯡꯁꯤꯡꯒꯤ ꯃꯣꯏꯒꯤ, ꯑꯩꯈꯣꯏꯒꯤ ꯌꯥꯎꯁꯪꯗ ꯑꯩꯈꯣꯏꯅ ꯚꯤꯈ꯭ꯌꯥ ꯅꯤꯗ꯭ꯔꯥ, ꯑꯗꯨꯃꯥꯏꯅ ꯃꯣꯏꯒꯤ ꯂꯥꯛꯄꯅꯦꯕꯀꯣ꯫ ꯑꯉꯥꯡꯁꯤꯡ ꯍꯥꯟꯅꯗꯤ ꯌꯥꯝꯅ ꯁꯨꯃꯥꯏꯅ ꯂꯥꯛꯑꯝꯕꯅꯦ, ꯍꯧꯖꯤꯛꯀꯥꯟꯗꯣ ꯀꯨꯏꯔꯦ ꯎꯈꯤꯗꯕꯀꯣ꯫ ꯑꯗꯣ ꯁꯨꯃꯥꯏꯅ ꯂꯥꯛꯑꯦ ꯑꯩꯈꯣꯏ ꯌꯨꯝꯗꯀꯣ, ꯌꯥꯝꯅꯁꯨ ꯅꯨꯡꯁꯤꯈ꯭ꯔꯦꯕ꯫ ꯑꯉꯥꯡ ꯃꯌꯥꯝꯁꯤꯅ ꯂꯥꯛꯑꯒ ꯃꯣꯏꯒꯤ ꯃꯔꯣꯟꯗ ꯑꯩꯈꯣꯏꯒꯤ ꯃꯣꯏꯅ ꯄꯥꯏꯔꯤꯕ ꯆꯩꯁꯦ ꯇꯧꯔꯒ ꯂꯥꯎꯕꯗꯣ, ꯑꯗꯣ ꯌꯥꯝ ꯅꯨꯡꯁꯤꯈ꯭ꯔꯦ꯫ ꯉꯁꯤꯁꯦ ꯌꯥꯝꯅ, ꯍꯥꯏꯗꯤ, ꯀꯨꯏꯔꯕ ꯃꯇꯨꯡꯗ ꯐꯪꯅꯔꯨꯕ ꯍꯥꯏꯇꯥꯔꯦ, ꯑꯩꯈꯣꯏ ꯌꯨꯝꯗ ꯆꯪꯉꯛꯄꯗꯣ꯫ ꯑꯗꯣ ꯑꯩꯈꯣꯏ ꯗꯥꯅ ꯁꯨꯃꯥꯏꯅ ꯇꯧꯅ ꯃꯣꯏꯒꯤ ꯆꯦꯡꯁꯤꯡꯗꯣ ꯍꯥꯞꯄꯤꯔꯦ, ꯃꯣꯏꯒꯤ ꯈꯥꯎ ꯈꯥꯎꯗ ꯍꯥꯞꯄꯤꯔꯦꯕꯀꯣ꯫ ꯃꯣꯏ ꯄꯥꯔꯇꯤ ꯑꯅꯤ ꯂꯥꯛꯏ꯫ ꯑꯗꯣ ꯌꯥꯝ ꯅꯨꯡꯁꯤꯖꯥꯠꯅꯤꯗ ꯁꯨꯃꯥꯏꯅꯒ ꯂꯥꯛꯄꯁꯦ, ꯀꯨꯏꯔꯕ ꯇꯨꯡꯗ ꯁꯨꯃꯥꯏꯅ ꯂꯥꯛꯄꯁꯦ, ꯍꯥꯏꯗꯤ ꯄꯣꯠꯇꯣ ꯑꯃꯨꯛ ꯅꯤꯡꯁꯤꯡꯉꯛꯄ ꯍꯥꯏꯇꯥꯔꯦꯀꯣ꯫ ꯑꯗꯣ ꯌꯦꯡꯃꯤꯟꯅꯁꯤ ꯃꯌꯥꯝ꯫ ꯍꯦꯜꯂꯣ ꯃꯌꯥꯝ, ꯑꯩꯒꯤ ꯉꯁꯤꯒꯤ ꯂꯨꯛꯁꯦ ꯌꯦꯡꯉꯣ꯫ ꯑꯩꯒꯤ ꯏꯄꯨꯔꯣꯏꯕꯁꯤꯒ ꯂꯩꯔꯦ꯫ ꯉꯁꯤꯗꯣ ꯃꯌꯥꯝ ꯑꯩꯒ ꯈꯣꯏꯗꯥꯒꯁꯦ ꯁꯤꯜꯆꯔꯗ ꯆꯠꯇꯣꯏꯅꯤ꯫ ꯁꯤꯜꯆꯔꯗ ꯑꯩꯈꯣꯏꯒꯤ ꯏꯆꯟꯅꯨꯄꯤꯒꯤ ꯌꯨꯝꯗ ꯆꯠꯇꯣꯏꯅꯦꯕꯀꯣ꯫ ꯑꯗꯣ ꯏꯆꯟꯅꯨꯄꯤꯒꯤ ꯌꯨꯝꯗ ꯆꯠꯇꯣꯏꯁꯤꯅ ꯀꯩꯅꯣ ꯇꯧꯕ, ꯗꯥ ꯂꯪ ꯂꯥꯛꯑꯣ, ꯑꯩ ꯑꯗꯨꯝ ꯋꯥꯔꯤ ꯁꯥ ꯁꯥꯅ ꯀꯩꯅꯣ ꯇꯧꯔꯒꯦ꯫ ꯑꯗꯣ ꯑꯩꯈꯣꯏ ꯗꯥꯁꯤꯒ ꯒꯥꯔꯤ ꯊꯧꯔꯛꯑꯅꯤ꯫ ꯑꯗꯣ ꯏꯆꯟꯅꯨꯄꯤꯒꯤ ꯌꯨꯝꯗ ꯆꯠꯇꯣꯏꯁꯤꯅꯀꯣ, ꯑꯥꯗ ꯐꯤ ꯇꯨꯕꯒꯤ ꯀꯁꯇꯃꯔ ꯃꯌꯥꯝ ꯑꯃ, ꯑꯩꯗꯣ, ꯃꯣꯏꯁꯤꯅ ꯐꯣꯟ ꯇꯧꯁꯜꯂꯦ꯫ ꯀꯁꯇꯃꯔ ꯃꯌꯥꯝ ꯑꯃ ꯑꯩꯗꯣ ꯉꯥꯏꯔꯒ ꯃꯣꯏꯅ ꯂꯩꯔꯕꯀꯣ, ꯐꯤ ꯇꯨꯕꯒꯤꯀꯣ꯫ ꯑꯗꯨꯗꯨꯒꯤ ꯐꯤ ꯇꯨꯕꯗꯣ ꯑꯩꯉꯣꯟꯗ ꯀꯨꯏꯔꯦ, ꯏꯆꯟꯅꯨꯄꯤꯁꯤꯅ ꯑꯩꯉꯣꯟꯗ ꯍꯥꯏꯔꯛꯄ, "ꯏꯅꯝꯃ, ꯅꯪ ꯑꯝꯇꯪ ꯂꯥꯛꯎ, ꯃꯤ ꯃꯌꯥꯝ ꯑꯃ ꯐꯤ ꯇꯨꯕꯒꯤ ꯉꯥꯏꯔꯒ ꯂꯩꯔꯦ" ꯍꯥꯏꯅꯀꯣ꯫ ꯑꯗꯣ ꯑꯩꯗꯤ ꯃꯥꯞꯇꯣ, ꯁꯥꯏꯖꯇꯣ ꯁꯨꯃꯥꯏꯅ ꯑꯩꯈꯣꯏꯒꯤ ꯕꯣꯝꯕꯦ ꯀꯠ ꯕ꯭ꯂꯥꯎꯁꯀꯤ ꯁꯥꯏꯖꯇꯣ 32, 34 ꯁꯨꯃꯥꯏꯅ ꯍꯥꯏꯔꯒ ꯌꯥꯗꯕꯀꯣ꯫ ꯀꯩꯅꯣ ꯍꯥꯏꯗꯤ ꯑꯩꯒꯤꯗꯣ ꯇꯣꯉꯥꯟꯕ ꯏꯟꯆꯤ ꯇꯦꯞꯅ ꯑꯣꯜꯂꯒ ꯈꯪꯗꯦ, ꯕ꯭ꯂꯥꯎꯁ ꯑꯆꯥꯕ ꯑꯗꯨꯃꯥꯏꯅ ꯄꯤꯔꯛꯑꯒ ꯑꯗꯨꯃꯥꯏꯅ ꯇꯨꯏꯕ ꯑꯩꯒꯤꯗꯤ꯫ ꯑꯗꯨꯗꯨꯅ ꯁꯥꯏꯖꯇꯣ ꯈꯔ, ꯍꯥꯏꯗꯤ, ꯑꯩꯈꯣꯏꯒꯤ ꯔꯦꯗꯤꯃꯦꯗꯀꯤ ꯁꯥꯏꯖꯀ ꯑꯗꯒꯤ ꯑꯩꯈꯣꯏꯅ ꯏꯁꯥꯅ ꯑꯣꯟꯖꯕꯒ ꯈꯦꯠꯅꯩꯌꯦꯕꯀꯣ ꯈꯔ꯫ ꯑꯗꯨ ꯈꯔ ꯈꯦꯠꯅꯕꯗꯨꯅ ꯑꯩꯅ, ꯑꯩ ꯅꯣꯡꯃ ꯂꯥꯛꯄꯗ ꯆꯪꯉꯛꯀꯦ, ꯆꯪꯉꯛꯀꯦ ꯍꯥꯏꯅ ꯏꯆꯟꯅꯨꯄꯤꯗ ꯁꯨꯝ ꯍꯥꯏꯕ꯫ ꯑꯗꯣ ꯏꯆꯟꯅꯨꯄꯤꯅ, "ꯏꯅꯝꯃ, ꯃꯤ ꯃꯌꯥꯝ ꯌꯥꯝꯃꯦ, ꯂꯥꯛꯑꯣ" ꯍꯥꯏꯅꯀꯣ꯫ ꯑꯗꯣ ꯉꯁꯤꯗꯣ ꯑꯩꯗꯣ ꯁꯪꯗꯣꯛꯑꯦ꯫ ꯁꯪꯗꯣꯛꯑꯒ ꯐꯤꯕꯨꯗꯤ ꯍꯌꯦꯡ ꯍꯪꯆꯤꯠ ꯄꯤꯕꯩ ꯐꯤꯕꯨꯗꯤ ꯃꯌꯥꯝ ꯂꯩꯌꯦꯕꯀꯣ꯫ ꯑꯗꯨ ꯑꯣꯏꯔꯒꯁꯨ ꯑꯩ ꯁꯪꯗꯣꯛꯑꯒ ꯆꯠꯂꯦ ꯉꯁꯤꯁꯦ꯫ ꯃꯣꯏ ꯃꯌꯥꯝꯗꯨꯒꯤ ꯃꯥꯞꯁꯨ ꯂꯧꯔꯨꯔꯒꯦ, ꯏꯆꯟꯅꯨꯄꯤꯒꯤ ꯌꯨꯝꯗ ꯆꯪꯉꯛꯇꯕꯁꯨ ꯀꯨꯏꯔꯦ ꯍꯥꯏꯅꯀꯣ꯫ ꯑꯗꯣ ꯃꯌꯥꯝ ꯑꯗꯨꯝ ꯃꯈꯥ ꯇꯥꯅ ꯍꯣꯔꯦꯟ ꯌꯦꯡꯍꯜꯂꯒꯦ꯫ ꯑꯩ ꯍꯧꯖꯤꯛ ꯁꯤꯠꯇ, ꯑꯩ ꯍꯧꯖꯤꯛ ꯐꯝꯃꯒꯦꯕꯀꯣ, ꯒꯥꯔꯤꯗ ꯐꯝꯃꯒꯦ, ꯑꯗꯨꯒ ꯆꯠꯂꯁꯤ ꯃꯌꯥꯝ꯫ ꯆꯠꯂꯒ ꯍꯣꯔꯦꯟ ꯑꯗꯨꯝ ꯌꯦꯡꯍꯜꯂꯛꯀꯦ꯫ ꯑꯩ ꯁꯨꯃꯥꯏꯅ, ꯑꯩ ꯃꯥꯛꯁ ꯄꯨꯔꯛꯇꯦ꯫ ꯑꯣ ꯃꯥꯏ ꯒꯣꯗ, ꯑꯩ ꯀꯃꯥꯏꯅ ꯇꯧꯅꯤꯗ? ꯎꯄꯥꯏ ꯂꯩꯇꯦ꯫ ꯃꯌꯥꯝ, ꯑꯩ ꯃꯥꯛꯁ ꯄꯨꯔꯛꯇ꯭ꯔꯦ꯫ ꯑꯁ, ꯑꯗꯣ ꯃꯌꯥꯝ ꯍꯣꯔꯦꯟ ꯑꯥ ꯌꯧꯔꯒ ꯌꯦꯡꯍꯜꯂꯛꯑꯒꯦ, ꯑꯗꯨꯝ ꯁꯤꯌꯔ ꯇꯧꯔꯛꯀꯦꯀꯣ꯫ ꯍꯧꯖꯤꯛ ꯑꯣꯏꯅ ꯕꯥꯏ ꯃꯌꯥꯝ, ꯕꯥꯏ ꯕꯥꯏ꯫ ꯌꯧꯔꯦ ꯍꯧꯖꯤꯛ ꯑꯩꯈꯣꯏ ꯏꯆꯟꯅꯨꯄꯤꯒꯤ ꯀ꯭ꯋꯥꯇꯔꯗ꯫ ꯁꯤꯒ ꯂꯩꯔꯤ ꯑꯩ꯫ ꯑꯗꯨꯒ ꯃꯌꯥꯝ ꯁꯤꯒꯩꯁꯤꯒ ꯌꯦꯟ ꯃꯌꯥꯝ ꯂꯣꯏꯔꯝꯃꯦꯀꯣ꯫ ꯑꯩꯈꯣꯏꯒꯤ, ꯀꯩ ꯍꯥꯏꯅꯤ, ꯑꯩꯈꯣꯏ ꯏꯆꯟꯅꯨꯄꯤꯒꯤ ꯃꯥꯏ ꯅꯤꯄꯥꯅꯀꯣ꯫ ꯑꯗꯣ ꯃꯣꯏꯅ ꯍꯧꯖꯤꯛ ꯂꯩꯔꯤꯕ ꯃꯐꯝꯁꯦ ꯃꯣꯏ ꯌꯨꯝ ꯅꯠꯇꯦꯀꯣ, ꯄꯨꯂꯤꯁ ꯀ꯭ꯋꯥꯇꯔꯅꯦꯕ ꯂꯩꯔꯤꯁꯦ꯫ ꯌꯨꯝꯅ ꯕꯣꯟꯗ꯭ꯔꯥꯄꯨꯔꯗꯅꯦꯕꯀꯣ꯫ ꯌꯦꯟ ꯌꯥꯝꯃꯦ ꯂꯩꯔꯤꯁꯦ, ꯑꯗꯨꯝ ꯌꯦꯡꯁꯤꯀꯣ ꯃꯌꯥꯝ꯫ ꯅꯦꯖꯥꯏ ꯎꯕꯗ ꯏꯀꯥꯏꯔꯦ ꯁꯣꯝ ꯃꯥꯗꯣ, ꯁꯤꯗ ꯂꯣꯠꯇꯅ ꯂꯩꯈ꯭ꯔꯦ꯫ ꯀꯩꯁꯞ! ꯅꯦꯖꯥꯏ ꯌꯦꯡꯉꯧꯅꯦ ꯁꯤꯒ꯫ ꯏꯁ, ꯃꯃꯤꯠꯁꯦ ꯂꯨ ꯇꯧ ꯌꯦꯡꯉꯨ꯫ ꯑꯝꯇ ꯌꯦꯡꯉꯧꯅꯦ꯫ ꯑꯝꯇ ꯌꯦꯡꯉꯧꯅꯦ꯫ ꯅꯦꯖꯥꯏ ꯑꯝꯇ ꯌꯦꯡꯉꯧꯅꯦ꯫ ꯏꯀꯥꯏꯈꯔꯦ ꯅꯦꯖꯥꯏ ꯎꯕꯗ꯫ ꯆꯥ, ꯆꯥ, ꯁꯤꯡꯒꯔꯥ ꯆꯥꯔꯣ, ꯁꯃꯣꯁꯥ ꯆꯥꯔꯣ꯫ ꯁꯤ ꯀꯅꯥꯒꯤꯅꯣ ꯁꯦ? ꯅꯪꯒꯤꯔꯣ ꯁꯦ? ꯅꯪꯒꯤ ꯁꯤꯒ ꯁꯟꯗꯦ ꯃꯟꯗꯦ ꯄꯥꯅꯕꯒꯤꯔꯣ ꯁꯦ? ꯍꯥ? ꯖꯅꯋꯥꯔꯤ, ꯐꯦꯕ꯭ꯔꯨꯋꯥꯔꯤꯁꯨ ꯌꯥꯎꯔꯦ꯫ ꯅꯪ ꯁꯤꯒ ꯄꯥꯔꯤꯔꯣ? ꯀꯅꯥ ꯇꯥꯛꯄꯤ? ꯃꯃꯥ ꯇꯥꯛꯄꯤꯕ꯭ꯔꯥ? ꯇꯥꯛꯄꯤꯗꯦ꯫ ꯅꯪ ꯃꯊꯟꯇ ꯄꯥ ꯍꯩꯔꯕꯣ? ꯑꯣꯆꯥ, ABCꯁꯨ ꯂꯣꯏ ꯌꯥꯎꯔꯦꯅꯦ ꯁꯤꯗꯤ꯫ ꯂꯣꯏ ꯌꯥꯎꯔꯦ, ꯁꯟꯗꯦ ꯃꯟꯗꯦꯒꯤ ꯁ꯭ꯄꯦꯂꯤꯡꯁꯨ ꯂꯣꯏ ꯌꯥꯎꯔꯦ, 1, 2, 3ꯁꯨ ꯌꯥꯎꯔꯦ, ꯂꯣꯏ ꯌꯥꯎꯔꯦꯅꯦ꯫ ꯁꯛ ꯐꯖꯕꯅ ꯃꯌꯥ ꯅꯤꯄꯥꯁꯦ, ꯔꯥꯁꯤ ꯂꯩꯕꯅ, ꯔꯥꯁꯤ ꯂꯩꯕꯅ, ꯑꯩꯒꯤ ꯃꯌꯥ ꯅꯤꯄꯥꯁꯦ, ꯔꯥꯁꯤ ꯂꯩꯕꯅ, ꯔꯥꯁꯤ ꯂꯩꯕꯅ꯫ ꯁꯃꯣꯁꯥ ꯆꯥꯔꯣ, ꯁꯃꯣꯁꯥ ꯆꯥꯔꯣ꯫ ꯅꯨꯡꯁꯤꯕꯅ꯫ ꯑꯗꯨꯒ ꯍꯧꯖꯤꯛꯅ ꯆꯥꯒ ꯁꯃꯣꯁꯥꯒ ꯊꯛꯏꯌꯦꯕꯀꯣ꯫ ꯑꯗꯣ ꯑꯩꯅ ꯆꯥꯁꯦ ꯂꯣꯜꯂꯨꯔꯅꯨ, ꯏꯆꯟꯅꯨꯄꯤꯗ ꯆꯥꯁꯦ ꯂꯣꯜꯂꯨꯔꯅꯨ, ꯆꯥꯛꯁꯨ ꯂꯣꯏꯔꯕꯅꯤꯅ ꯍꯥꯏꯕꯕꯨ ꯌꯥꯗ꯭ꯔꯦ ꯃꯥꯅ꯫ ꯆꯥ ꯊꯛꯁꯦ ꯍꯥꯏꯅꯀꯣ꯫ ꯑꯗꯣ ꯆꯥꯁꯨ ꯌꯥꯝ ꯁꯥꯊꯤꯅ ꯍꯥꯎꯈ꯭ꯔꯦ, ꯉꯧꯁꯣꯛ ꯉꯧꯅ ꯇꯧꯅ ꯂꯣꯜꯂ ꯄꯨꯊꯣꯔꯛꯑꯦꯕꯀꯣ꯫ ꯆꯥꯗꯣ ꯊꯛꯑꯕꯅꯤꯅ ꯆꯥꯛꯇꯣ ꯏꯆꯥ ꯆꯥꯅꯤꯡꯗ꯭ꯔꯦ꯫ ꯑꯗꯣ ꯁꯃꯣꯁꯥ ꯑꯃꯒ ꯆꯥ ꯀꯞ ꯑꯃꯒ ꯊꯛꯆꯜꯂꯦꯕꯀꯣ꯫ ꯑꯗꯨꯒ ꯃꯌꯥꯝ ꯍꯧꯖꯤꯛꯅ ꯐꯤ ꯇꯨꯒꯗꯕ ꯏꯅꯥꯎꯅꯨꯄꯤꯁꯤꯡꯗꯣ ꯂꯥꯛꯅ ꯂꯩꯔꯦꯕꯀꯣ꯫ ꯑꯩꯈꯣꯏ ꯁꯨꯃꯥꯏꯅ ꯇꯧꯅ ꯋꯥꯔꯤ ꯋꯥꯇꯥꯏ ꯁꯥꯟꯅꯅ ꯂꯩꯔꯦꯕꯀꯣ꯫ ꯑꯗꯨꯒ ꯐꯤ ꯑꯗꯨꯝ ꯃꯥꯞ ꯂꯧꯅ ꯈꯣꯠꯅ ꯀꯩꯅꯣ ꯇꯧꯗꯣꯏꯅꯦꯕꯀꯣ꯫ ꯃꯥꯏ ꯕ꯭ꯂꯥꯎꯁ ꯅꯍꯥꯟ ꯄꯤꯔꯝꯃꯤ ꯃꯤ ꯁꯤꯗꯩꯁꯤꯒ ꯐꯣꯟ ꯇꯧꯔꯛꯑꯦ, ꯃꯥ ꯀꯥꯏꯗ ꯅꯝꯕꯔ ꯊꯤꯔ ꯇꯧꯔꯛꯏꯅꯣ ꯈꯪꯗꯦ ꯃꯥ꯫ ꯆꯤꯆꯦ, ꯆꯤꯆꯦ ꯍꯥꯏꯅ ꯇꯧꯔꯒ ꯐꯣꯟ ꯇꯧꯔꯛꯑꯦ꯫ ꯃꯤꯔꯣꯟꯈ꯭ꯔꯕ ꯆꯥ? ꯃꯤꯔꯣꯟꯗ꯭ꯔꯤ꯫ ꯑꯣ, ꯃꯁꯥ ꯆꯥꯎꯔꯦ, ꯃꯁꯥ ꯆꯥꯎꯔꯦ ꯍꯥꯏꯌꯦꯕ꯫ ꯃꯁꯥ ꯀꯩꯅꯣ ꯇꯧꯔꯦ꯫ ꯅꯪꯁꯦ ꯈꯣꯠꯆꯜꯂꯤ ꯃꯌꯥꯝꯁꯦ ꯀꯩꯅꯣ ꯇꯧꯔꯤꯁꯤꯕꯣ? ꯑꯩꯁꯨ ꯑꯩꯅ ꯑꯩꯈꯣꯏ ꯀꯦꯃꯦꯔꯥ ꯁꯨꯃꯥꯏꯅ ꯇꯧꯕꯗ ꯀꯤꯔꯨꯔꯦꯅꯦ꯫ ꯁꯤ ꯅꯨꯄꯥꯅ ꯈꯣꯠꯆꯜꯂꯤꯔꯣ? ꯅꯨꯄꯥ ꯑꯣ ꯅꯨꯄꯤ꯫ ꯀꯔꯤ ꯃꯇꯧꯅꯣ ꯁꯤꯕꯣ? ꯀꯩ ꯂꯥꯟꯅꯣ ꯁꯤꯕꯣ? ꯌꯦꯡꯁꯤꯜꯂꯨ, ꯌꯦꯡꯁꯤꯜꯂꯨ꯫ ꯇꯨ ꯑꯥꯗꯩꯁꯤꯅ ꯃꯦꯠꯅꯦ꯫ ꯍꯩꯃꯥ, ꯑꯌꯥ, ꯁꯦ꯫ ꯑꯗꯣ ꯃꯦꯠꯅꯦ꯫ ꯍꯩꯃꯥ, ꯐꯛꯂꯥꯡꯁꯦ ꯄꯨꯔꯥ ꯂꯣꯏꯔꯦꯅꯦ ꯁꯤ ꯀꯩꯅꯣ ꯇꯧꯔꯤꯁꯤꯕꯣ? ꯑꯁ, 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 ꯑꯁ꯫ ꯑꯦ, ꯅꯠꯇꯦ, ꯑꯗꯨ ꯍꯧꯖꯤꯛ ꯃꯤꯡꯁꯦꯜ ꯃꯃꯥꯡꯗ ꯍꯣꯏ, ꯃꯊꯪꯗ ꯂꯥꯛꯄ, ꯍꯣꯏ, ꯃꯊꯪꯗ ꯂꯥꯛꯄ ꯃꯤꯁꯤꯡꯗꯨꯅ ꯀꯞꯄꯅꯤ ꯁꯤꯗꯤ꯫ ꯅꯠꯇꯦ, ꯑꯗꯨ ꯑꯣꯏꯔꯗꯤ ꯁꯦ, ꯁꯦ, ꯃꯤꯡꯁꯦꯜ ꯃꯃꯥꯡꯗꯁꯨ ꯀꯣꯛꯇꯦ ꯁꯦ꯫ ꯁꯦ ꯈꯔ, ꯈꯔ ꯏꯆꯦ ꯒꯤꯇꯥ꯫ ꯂꯤꯂꯥ꯫ ꯊꯥꯕꯜ ꯆꯣꯡꯕꯩ ꯇꯧꯕꯗꯨꯔꯣ? ꯀꯩꯗꯧꯕ? ꯑꯃꯨꯛꯇꯪꯅꯦ꯫ ꯈꯪꯗꯦꯕ꯫ ꯑꯗꯨꯝ ꯁꯦ ꯑꯩꯅꯅꯦ, ꯁꯔꯞ ꯇꯧꯔꯒ ꯄꯣꯛꯍꯟꯅꯕ꯫ ꯑꯉꯥꯡ ꯑꯄꯤꯛꯄ ꯆꯦꯜꯂꯕ ꯐꯖꯕ ꯑꯃ ꯂꯩꯇꯦ꯫ ꯂꯩꯇꯦ, ꯂꯩꯇꯦ, ꯂꯩꯇꯦ꯫ ꯆꯥꯎꯔꯁꯨꯅꯦ ꯑꯗꯨꯝ ꯍꯣꯠꯂꯤꯍꯦ꯫ ꯇꯧꯔꯤꯅꯤ ꯑꯩꯈꯣꯏꯁꯨ ꯑꯅꯤꯗꯣ꯫ ꯃꯥ ꯑꯩꯈꯣꯏ ꯅꯦ ꯐꯣꯟ ꯇꯧꯒꯦ꯫ ꯂꯩꯈꯃꯥꯟ, ꯂꯩꯈꯃꯥꯟ ꯅꯠꯇꯦ, ꯁꯤ ꯀꯔꯤ? ꯐꯛꯄꯥꯏ꯫ ꯄꯨꯗꯤꯅꯥ ꯂꯣꯏꯅ ꯁꯤꯗꯩꯁꯤꯒ꯫ ꯐꯖꯅꯕꯨ ꯍꯧꯔꯤ, ꯐꯖꯅꯕꯨ ꯄꯥꯜꯂꯤ꯫ ꯌꯦꯡꯉꯨꯅꯦ, ꯄꯨꯗꯤꯅꯥꯒꯗꯤ ꯐꯖꯅ ꯑꯗꯨꯝ ꯍꯧꯔꯤꯉꯣ꯫ ꯂꯣꯏ ꯊꯥꯏ꯫ ꯁꯤꯒꯅ ꯑꯋꯥ ꯐꯗꯤꯒꯣꯝ, ꯃꯌꯥꯡ ꯅꯨꯡ ꯅꯨꯡꯁꯤ ꯇꯧꯔꯤꯁꯦ꯫ ꯇꯤ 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 ꯂꯥꯎꯅ ꯇꯧꯔꯤꯁꯦ꯫ ꯁꯤ ꯐꯗꯤꯒꯣꯝ ꯂꯩꯔꯦ꯫ ꯑꯗꯩꯗꯤ ꯁꯤꯒꯅ ꯇꯣꯅꯤꯡꯈꯣꯛꯀꯁꯦ꯫ ꯇꯣꯅꯤꯡꯈꯣꯛꯀꯁꯦ ꯀꯩꯅꯣꯗ ꯊꯥꯔꯤꯕꯤꯅꯦ꯫ ꯑꯗꯨ ꯕꯇꯜꯗ, ꯕꯇꯜꯗ꯫ ꯍꯣꯏꯃꯥ꯫ ꯌꯦꯅꯝ꯫ ꯇꯤꯜꯍꯧ, ꯇꯤꯜꯍꯧ ꯄꯥꯝꯕꯤꯒ ꯈ꯭ꯋꯥꯏ ꯆꯥꯎꯖꯔꯦ ꯕꯦꯕꯤꯒꯤ꯫ ꯇꯣꯅꯤꯡꯈꯣꯛꯀ ꯁꯦ ꯐꯖꯔꯤꯅꯦ꯫ ꯁꯦ ꯐꯗꯤꯒꯣꯝꯁꯦ ꯃꯥ ꯑꯗ ꯂꯪꯁꯦ ꯑꯃ ꯃꯅꯝ ꯅꯝꯃꯔꯣꯏꯗꯝꯃꯤꯁꯦ꯫ ꯑꯂꯨꯅꯤꯅꯅꯦ꯫ ꯅꯝꯃꯔꯣꯏꯗꯝꯃꯤ꯫ ꯎꯔꯤꯒ ꯌꯥꯝ ꯊꯥꯔꯦ꯫ ꯁꯥꯟꯇ ꯀꯩꯅꯣꯗꯨꯅ ꯀꯥꯏꯗ? ꯑꯣ ꯁꯥꯟꯇ, ꯅꯪꯒꯤ ꯀꯔꯤ ꯇꯦꯡꯅꯧꯗꯨꯅ ꯀꯗꯥꯏꯗ? ꯑꯣ꯫ ꯑꯣ, ꯁꯤꯒꯅ ꯂꯩ ꯄꯥꯝꯕꯤꯒ ꯃꯌꯥꯝ ꯊꯥꯔꯤ꯫ ꯇꯞ ꯇꯞ ꯇꯞꯇ, ꯀꯩꯅꯣꯒꯁꯦ ꯃꯣꯏ ꯂꯪꯊꯣꯛꯇ꯭ꯔꯦ꯫ ꯏꯁꯤꯡ ꯕꯣꯇꯜꯒꯁꯦ ꯁꯦ꯫ ꯁꯨꯃꯥꯏꯅ ꯖꯥꯟ ꯖꯥꯟꯗꯅ ꯖꯥꯏꯅꯦ ꯑꯩꯈꯣꯏ ꯑꯥꯗ ꯇꯧꯕ ꯖꯥꯏꯁꯦ, ꯁꯤ ꯁꯤꯁꯇꯦꯝꯁꯦ ꯐꯖꯩ꯫ ꯇꯧꯕꯩꯁꯤꯅ ꯁꯤꯁꯦ ꯀꯩꯅꯣ ꯇꯧ ꯇꯥꯕ, ꯔꯣꯠꯅ ꯇꯧ ꯇꯥꯕ꯫ ꯔꯣꯠꯅꯅꯦ ꯇꯥꯁꯜꯂ ꯇꯧꯔꯤꯅꯦ ꯍꯥꯏꯕ ꯁꯥꯟꯇꯒꯤꯁꯦ꯫ ꯁꯤꯗꯅ ꯑꯩꯈꯣꯏ ꯂꯩꯔꯤ ꯃꯤ ꯃꯌꯥꯝ ꯐꯤ ꯂꯥꯡꯅ ꯐꯤ ꯀꯩꯅꯣ ꯇꯧꯔꯦ, ꯃꯥꯞ ꯂꯧꯔꯦ꯫ ꯍꯣꯡꯉꯨꯗꯣ ꯄꯨꯔꯛꯇ꯭ꯔꯤꯕꯣ? ꯑꯣ, ꯅꯣꯏ ꯌꯦꯡꯉꯨꯅꯦ, ꯂꯩꯕ꯭ꯔꯥ? ꯂꯩꯇ꯭ꯔꯒꯗꯤ ꯂꯩꯇ꯭ꯔꯦ, ꯂꯩꯔꯗꯤ ꯄꯨꯕꯤꯈꯤꯒꯦ꯫ ꯆꯥꯛ ꯂꯥꯝꯗ꯭ꯔꯦ ꯍꯥꯏꯔꯣ ꯅꯪ? ꯍꯥꯎ꯫ ꯑꯩꯈꯣꯏꯒꯤ ꯁꯥꯟꯇ ꯊꯕꯛ ꯀꯜꯂꯤ꯫ ꯆꯥꯁꯤ ꯍꯥꯏꯔꯣ ꯗꯥ? ꯆꯥꯔꯁꯤ ꯍꯥꯏꯔꯣ ꯀꯩ ꯍꯥꯏꯅ? ꯒꯦꯡ ꯂꯩꯔꯦ ꯑꯗꯨ ꯁꯤꯒ꯫ ꯕꯆꯥ ꯒꯦꯡ꯫ ꯋꯥꯔꯤ ꯅꯨꯡꯉꯥꯏꯔꯤ꯫ ꯚꯤꯗꯤꯑꯣ ꯅꯝꯃꯛꯏꯅꯦ ꯑꯩꯁꯦ꯫ ꯑꯗꯨ ꯋꯥꯔꯤ ꯅꯨꯡꯉꯥꯏꯔꯤ꯫ ꯃꯥ ꯍꯥꯄꯛꯀꯅꯨ, ꯃꯥ ꯈ꯭ꯋꯥꯏ ꯐꯥꯁ ꯍꯥꯄꯛꯇ꯭ꯔꯕꯅꯤ, ꯅꯝꯕꯔ 1ꯗ꯫ ꯑꯩꯅ ꯅꯣꯏ ꯑꯥꯗ ꯂꯣꯏ ꯀꯩꯅꯣ ꯑꯣꯏꯔꯅꯤ꯫ ꯀꯣꯏꯔꯦ ꯍꯥꯏꯔꯦ ꯅꯪ꯫ ꯅꯪ ꯀꯔꯤꯃꯨꯛ ꯊꯥꯡꯒꯠꯂꯤꯅꯣ? ꯑꯣ, ꯅꯠꯇꯦ, ꯀꯩꯅꯣ ꯇꯧꯕꯤꯔꯒꯦ꯫ ꯑꯊꯦꯡꯒ ꯇꯧꯔꯨꯅꯨ꯫ ꯆꯥꯛ, ꯀꯔꯤ, ꯆꯥꯛ ꯍꯦꯟꯖꯥꯡꯒ ꯀꯩꯅꯣꯝ ꯑꯃ ꯄꯤꯉ ꯂꯣꯏꯔꯦ꯫ ꯂꯣꯏꯗ꯭ꯔꯣ? ꯁꯥꯟꯇꯅ ꯆꯥꯈꯤꯔꯣꯏꯗ꯭ꯔꯣ? ꯑꯩꯈꯣꯏ ꯁꯥꯟꯇ ꯊꯕꯛ ꯀꯟꯈꯔꯦ ꯉꯁꯤ꯫ ꯃꯥꯒꯤ ꯖꯦꯟꯁꯤꯒꯤ꯫ ꯃꯈꯨꯠ ꯃꯁꯥꯗꯤ ꯍꯩꯕꯅꯤꯅꯅꯦ, ꯁꯥꯟꯇꯁꯦ꯫ ꯇꯣꯛꯇꯥ ꯇꯣꯛꯇꯥ ꯑꯗꯨꯝ ꯀꯩꯅꯣ ꯇꯧꯋꯦꯕ ꯃꯥ, ꯃꯥꯏ ꯊꯣꯛꯄ ꯑꯃ꯫ ꯅꯣꯏ ꯅꯕꯥꯏꯗꯤꯕꯣ ꯀꯩꯁꯨꯝ ꯍꯩꯇꯦꯕꯣ꯫ ꯃꯥꯗꯤꯅꯦ, ꯃꯥꯅꯀꯣ ꯍꯦꯛ ꯇꯧꯔꯨ ꯆꯣ, ꯉꯥꯏꯍꯥꯛ ꯂꯩꯔꯒ ꯂꯣꯏ ꯀꯥꯏꯈ꯭ꯔꯅꯤ, ꯇꯣꯏꯈ꯭ꯔꯅꯤ꯫ ꯑꯩꯈꯣꯏꯅ ꯐꯖꯅ ꯀꯩꯅꯣ ꯇꯧꯗꯧꯕ, ꯐꯖꯅ ꯀꯣꯛ ꯊꯥꯗꯗꯧꯕ꯫ ꯑꯩꯁ, ꯑꯩꯁ, ꯑꯩꯁ꯫ ꯁꯨꯝ ꯂꯥꯏꯕ ꯄꯣꯠꯁꯦ꯫ ꯑꯩꯁ, ꯃꯁꯥꯅ ꯃꯁꯥꯕꯨ ꯊꯥꯒꯠꯅꯤꯡꯉꯤ ꯌꯦꯡꯉꯨ꯫ ꯊꯥꯗꯔꯔꯣꯏ꯫ ꯑꯩ ꯊꯤꯔꯣ ꯆꯥ, ꯄꯨꯈꯝ ꯀꯗꯥꯏ? ꯁꯦ ꯄꯥꯏꯁꯦ꯫ ꯍꯥꯎꯕ꯭ꯔꯥ? ꯍꯥꯎꯋꯦ꯫ ꯏꯆꯟꯅꯨꯄꯤꯅ ꯁꯒꯣꯜ ꯍꯋꯥꯏ ꯊꯣꯡꯉꯝꯃꯦ꯫ ꯃꯣꯏ ꯃꯦꯔꯥꯃꯦꯁ ꯆꯥꯏꯌꯦꯕꯀꯣ꯫ ꯃꯤ ꯁꯤꯕꯩ, ꯃꯤ ꯂꯩꯇꯕꯒꯤ꯫ ꯍꯥꯎꯋꯦ꯫ ꯅꯣꯏ ꯄꯨꯟꯅ ꯆꯥꯔꯝꯒꯅꯤꯌꯦ꯫ ꯆꯦꯆꯦ, ꯍꯧꯖꯤꯛꯀꯤ ꯉꯁꯥꯏ ꯁꯨꯁꯃꯥꯗꯣ ꯌꯥꯝ ꯂꯥꯡ ꯄꯥꯝꯃꯦꯕ꯫ ꯑꯗꯣ ꯀꯩꯅꯣ ꯇꯧꯗꯣꯏꯕ꯫ ꯅ꯭ꯌꯨ ꯏꯌꯥꯔꯗ ꯑꯗꯨꯅꯤ ꯃꯥꯅ ꯍꯥꯏꯗꯣ, ꯃꯥ ꯄꯨꯂꯞ ꯑꯃꯗꯤ ꯑꯩꯉꯣꯟꯗ ꯄꯤꯔꯝꯒꯗꯕ꯫ ꯁꯤꯒꯤ ꯇꯣꯞꯁꯦ ꯑꯩꯅ ꯃꯉꯥꯅꯤ ꯅꯪꯒꯤ ꯑꯩꯗꯤ ꯇꯨꯅꯤꯈꯩ ꯄꯤꯔꯤ ꯅꯠꯇꯦꯅꯦ, ꯍꯥꯟꯅ ꯄꯤꯊꯣꯛꯂꯣꯗꯤ ꯍꯌꯦꯡ ꯑꯣꯏꯅ ꯐꯣꯟꯗ ꯍꯥꯏꯕ ꯌꯥꯏ꯫ ꯍꯣꯏꯕ꯫ ꯀꯩꯅꯣꯁꯦ꯫ ꯑꯍꯟ ꯑꯣꯏꯔꯒꯗꯤ ꯑꯗꯨꯅꯦ, ꯁꯨꯃꯥꯏꯅ ꯀꯣꯝꯍꯟꯕꯤꯗꯣ, ꯁꯨꯃꯥꯏꯅ ꯀꯣꯝꯍꯟꯕꯤꯗꯣ꯫ ꯀꯣꯝꯍꯟꯕꯤꯗꯣ꯫ ꯑꯩꯒꯤ ꯐꯥꯎꯗ ꯇꯨ ꯆꯥꯏ ꯈꯜꯂꯤꯅꯦ꯫ ꯑꯍꯟ ꯑꯗꯨꯅ ꯍꯦꯛ ꯑꯩꯈꯣꯏ ꯃꯧꯁꯤ ꯃꯌꯥꯝꯅꯤꯅꯦ꯫ ꯑꯗꯨꯗꯒꯤ ꯏꯅꯝꯃꯅ ꯅꯨꯄꯤ ꯃꯆꯥꯁꯤꯡꯒꯤ ꯇꯨꯔ ꯇꯨꯔ ꯄꯤ ꯊꯥꯕꯤꯔꯛꯀꯦ ꯍꯥꯏꯕ꯫ ꯑꯩꯒꯤꯗꯤ ꯌꯥꯝꯅ ꯀꯩꯅꯣ ꯇꯧꯕꯤꯔꯒꯅꯨ, ꯁ꯭ꯋꯥꯏꯃꯨꯛꯇꯪꯒ ꯑꯣꯏꯔꯁꯨ ꯌꯥꯔꯦ꯫ ꯑꯩꯒꯤꯁꯨ ꯁꯤꯝꯄꯜ꯫ ꯀꯁꯇꯃꯔ ꯃꯌꯥꯝꯒꯤ ꯗꯤꯃꯥꯟꯅꯤ꯫ ꯑꯩ ꯁꯤꯁꯤꯒꯤ ꯍꯥꯠꯀꯗꯥ ꯑꯣꯏꯅꯤ꯫ ꯍꯥꯠꯀꯗꯥ ꯍꯥꯏꯗꯤ ꯑꯩ ꯍꯥꯏꯁꯦ ꯃꯔꯤ ꯄꯤꯛꯄꯤꯗꯨꯗꯤ ꯅꯠꯆꯗꯦ꯫ ꯆꯥꯎꯍꯟꯅꯤꯡꯕꯩꯗꯤꯅꯦ, ꯍꯥꯠꯀꯗꯥ꯫ ꯃꯔꯤ ꯌꯥꯝ ꯄꯤꯛꯇꯕꯤꯗ ꯇꯨꯅꯗ꯫ ꯃꯔꯤ ꯄꯤꯛꯇꯕꯤ꯫ ꯂꯩꯗꯅ꯫ ꯁꯤꯁꯤꯅ ꯈꯤꯇꯪ ꯗꯤꯖꯥꯏꯟ ꯆꯥꯎꯍꯜꯂꯒ ꯑꯗꯨꯝ ꯍꯥꯏꯔꯒꯅꯦ, ꯀꯩꯅꯣꯗꯣ, ꯇꯩꯅꯧꯗ ꯂꯤꯠꯈ꯭ꯔꯦ ꯁꯅꯥ꯫ ꯆꯣ, ꯆꯣ꯫ ꯑꯩꯅ ꯍꯥꯏꯕ ꯃꯄꯥꯗ ꯑꯩꯒꯤ ꯐꯅꯦꯛꯁꯦ ꯄꯤꯛꯑꯦꯕ, ꯑꯩ ꯋꯥꯡꯈꯠꯂꯕ, ꯋꯥꯡꯈꯠꯂꯕ꯫ ꯐꯅꯦꯛꯁꯤꯒ ꯑꯃꯨꯛ ꯃꯥ ꯋꯥꯡꯈꯠꯂꯕ꯫ ꯀꯅꯥꯅꯣ? ꯑꯦꯕꯤꯇꯥ꯫ ꯃꯥꯏ ꯐꯅꯦꯛ ꯄꯤꯛꯑꯦ ꯍꯥꯏꯔ ꯋꯥꯡꯈꯠꯂꯕ꯫ ꯀꯩꯗꯧꯔꯦ ꯍꯥꯏꯅꯣ? ꯑꯩ ꯋꯥꯡꯈꯠꯂꯦ ꯍꯥꯏꯕꯒꯤ꯫ ꯑꯩ ꯃꯥꯁꯦ ꯍꯥꯏꯠꯁꯦ ꯋꯥꯡꯗ꯭ꯔꯦ, ꯋꯥꯡꯗ꯭ꯔꯦ꯫ ꯑꯗꯨ ꯋꯥꯡꯈꯠꯀꯅꯤ꯫ ꯀꯌꯥ ꯆꯠꯂꯨꯈꯤꯒꯦ? ꯃꯣꯏꯁꯦ ꯋꯥꯡꯍꯟꯅꯤꯡꯕꯁꯤꯅꯅꯦ, ꯋꯥꯡꯗ꯭ꯔꯕꯣꯏꯗ ꯈꯟꯕꯅꯤ꯫ ꯆꯣ, ꯆꯣ, ꯆꯣ꯫ ꯋꯥꯡꯉꯤꯍꯦ꯫ ꯋꯥꯡꯉꯦ, ꯇ ꯂꯣꯏ ꯋꯥꯡꯉꯦ꯫ ꯈꯣꯡꯎꯞ ꯑꯂꯨꯝꯕ ꯑꯃꯈꯛ ꯇꯣꯡꯉꯛꯇ꯭ꯔꯥ? ꯈꯣꯡꯎꯞꯅ ꯍꯦꯟꯅ ꯂꯨꯝꯃꯤ꯫ ꯑꯃꯈꯛꯇꯨ ꯌꯥꯝ ꯂꯨꯝꯃꯤ ꯃꯥꯒꯤ ꯒ꯭ꯔꯦ ꯀꯂꯔ ꯑꯗꯨꯃꯥꯏꯅ ꯇꯧꯕꯗꯣ꯫ ꯑꯩꯈꯣꯏ ꯃꯄꯥꯅ ꯍꯥꯟꯅ ꯍꯥꯏꯔꯛꯇ꯭ꯔꯗꯤ ꯑꯃꯨꯛ ꯁꯟꯗꯦꯒꯤ ꯁꯤꯒꯨꯝꯕꯒꯤ ꯑꯣꯏꯔꯗꯤꯅꯦ, ꯁꯤꯒꯨꯝꯕꯒꯤ꯫ ꯅꯣꯏꯒꯤ ꯁꯨꯃꯥꯏꯅ ꯇꯧꯕ ꯄꯥꯝꯖꯩ, ꯑꯗꯨ ꯅꯣꯏꯒꯤ ꯁꯤꯗ꯫ ꯑꯩꯈꯣꯏꯒꯤꯅ ꯑꯗꯣ ꯈꯪꯉꯣꯏ꯫ ꯆꯠ, ꯆꯠ꯫ ꯃꯥꯟꯅꯗꯦ, ꯃꯤꯁꯦ ꯃꯈꯜ ꯌꯥꯝꯃꯦ ꯂꯣꯏꯅ꯫ ꯍꯣꯏ, ꯏꯇꯩ ꯀꯥꯏ ꯆꯠꯈ꯭ꯔꯒꯦ? ꯈꯪꯗꯦ, ꯀꯥꯏ ꯃꯥꯡꯈ꯭ꯔꯕ? ꯀꯥꯏ ꯆꯠꯈ꯭ꯔꯅꯣ ꯈꯪꯗꯦ꯫ ꯃꯇꯥꯡ ꯆꯥꯗꯅ ꯑꯣ, ꯅꯣꯏ ꯁꯣꯝꯗ ꯆꯠꯅꯗꯣꯏꯔꯣ? ꯂꯩꯕ ꯂꯣꯏꯗ꯭ꯔꯤꯕ ꯀꯩꯅꯣ? ꯃꯟꯖꯤꯇꯥ ꯆꯠꯈꯤꯗ꯭ꯔꯕ ꯃꯣꯏꯒ? ꯃꯟꯖꯤꯇꯥ ꯆꯠꯈꯤꯗ꯭ꯔꯕ ꯍꯪꯉꯤꯕ꯫ ꯑꯗꯨꯗꯤ ꯁꯦꯡꯗꯣꯛꯄ ꯀꯟꯅ ꯌꯥꯔꯣꯏ꯫ ꯆꯣ, ꯆꯣ꯫ ꯕꯥꯏ ꯕꯥꯏ, ꯆꯣ, ꯆꯣ꯫ ꯅꯠꯇꯦ, ꯀꯣꯇ꯭ꯔꯣ ꯀꯣꯇ꯭ꯔꯣ꯫ ꯍꯪꯉꯣꯏꯅ ꯈꯣꯡꯕ ꯑꯗꯨꯃꯥꯏꯅ ꯈꯣꯡ꯫ ꯀꯅꯥ ꯀꯔꯤꯅꯣ ꯈꯣꯡꯉꯛꯏꯕ? ꯑꯩꯗꯤ ꯀꯥꯎꯕꯨ ꯀꯥꯎꯊꯣꯛꯎꯔꯦ꯫ ꯀꯣꯇ꯭ꯔꯣ ꯀꯣꯇ꯭ꯔꯣ ꯈꯣꯡꯉꯛꯏ ꯍꯥꯏꯁꯤꯅꯤ꯫ ꯕꯥꯏ ꯕꯥꯏ꯫ ꯅꯣꯏꯁꯦ ꯃꯌꯥꯝ ꯄꯨꯟꯕ ꯅꯨꯡꯗꯤ ꯅꯨꯡꯉꯥꯏꯔꯝꯒꯅꯤ ꯄꯨꯜꯂꯛꯄꯗ꯫ ꯀꯩꯅꯣ ꯀꯩ ꯏꯟꯖꯥꯡ ꯊꯣꯡꯉꯝꯃꯤꯅꯣ? ꯁꯤꯅ ꯑꯩꯈꯣꯏ ꯀꯦꯁꯞ꯫ ꯅꯣꯟꯊꯈ꯭ꯔꯅꯤ ꯃꯥ ꯍꯧꯖꯤꯛ ꯏꯀꯥꯏꯈ꯭ꯔꯅꯤ ꯌꯦꯡꯉꯨ꯫ ꯆꯣ, ꯆꯣ꯫ ꯕꯥꯏ ꯕꯥꯏ, ꯕꯥꯏ ꯕꯥꯏ꯫ ꯀꯥꯏꯗ? ꯁꯤ ꯃꯤꯒꯤ ꯍꯤꯡꯒꯣꯜꯗ ꯄꯥꯜꯂꯤ ꯅꯠꯇ꯭ꯔꯅꯦ? ꯃꯣꯏ ꯁꯤ ꯀ꯭ꯋꯥꯇꯔꯁꯤ ꯃꯤ ꯂꯩꯇ꯭ꯔꯣ? ꯑꯣꯍꯣ꯫ ꯇꯦꯡꯅꯧ ꯑꯗꯨꯝ ꯆꯥꯟꯅꯅꯅꯦ꯫ ꯃꯊꯛꯇ ꯑꯗꯨꯝ ꯄꯥꯜꯂꯤꯅꯦ, ꯃꯄꯥꯅ ꯍꯦꯛꯇ ꯇꯧꯔꯤꯅꯦ꯫ ꯄꯥꯜꯂꯦ꯫ ꯄꯥꯜꯂꯦ꯫ ꯀꯃꯥꯏ ꯍꯦꯛꯏꯕꯁꯦ? ꯃꯥ, ꯃꯣꯏꯁꯦ ꯀꯩꯅꯣꯗ ꯍꯦꯛꯏꯔꯣ? ꯑꯗꯨꯅꯤꯅꯦ ꯑꯩꯅ ꯉꯁꯥꯏ ꯃꯊꯛꯀꯤꯗ ꯑꯣꯖꯥꯗ ꯀꯩꯅꯣ ꯇꯧꯋꯦ꯫ ꯄꯥꯜꯂꯤꯅꯦ꯫ ꯑꯣꯟꯊꯒꯗ꯭ꯔꯥ ꯑꯩ ꯀꯤꯖꯔꯤꯕꯅꯤ꯫ ꯃꯥꯅꯤ ꯀꯥꯈꯠꯂꯨꯅꯨ ꯄꯥꯝꯕꯤꯗꯒ꯫ ꯁꯥꯟꯅꯖꯟꯗꯖꯥꯠꯂꯣ ꯁꯤꯅꯦꯕ꯫ ꯑꯩꯈꯣꯏ ꯑꯇꯩꯁꯤꯗ ꯀꯨꯞꯅꯗꯦꯕ꯫ ꯍꯣꯏꯕ꯫ ꯃꯤ ꯌꯥꯏꯗꯣ ꯃꯥꯟꯅꯗꯦꯅ꯫ ꯑꯩꯁꯨ ꯆꯠꯂꯒꯦ꯫ ꯑꯩꯁꯨ ꯊꯣꯛꯑꯒꯦ꯫ ꯅꯨꯄꯤꯗꯣ ꯅꯪ ꯑꯩꯈꯣꯏ ꯄꯄꯥꯗꯨꯕꯨ ꯀꯥꯏ ꯆꯠꯈ꯭ꯔꯒꯦꯅꯦ? ꯅꯪ ꯇꯌꯥꯏꯗꯣ ꯐꯣꯟ ꯇꯧꯅꯔꯤ ꯇꯧꯅꯗ꯭ꯔꯤꯔꯥ? ꯂꯥꯛꯇꯣꯏꯅꯣ? ꯄꯨꯡ 2 ꯂꯥꯛꯑꯝꯃꯅꯤꯅꯦ ꯍꯧꯖꯤꯛ꯫ ꯑꯗꯣ ꯃꯥꯁꯦ ꯌꯨꯝꯗ ꯆꯪꯗꯣꯏꯔꯥ, ꯕꯣꯗꯣꯏ ꯆꯪꯗꯣꯏꯔꯥ? ꯅꯪ ꯕꯖꯥꯔ ꯇꯧꯈꯤꯗꯣꯏꯔꯥ? ꯑꯩ ꯈꯪꯗꯦꯅꯦ꯫ ꯕꯖꯥꯔ ꯇꯧꯕ ꯍꯥꯏꯕꯨ ꯐꯤꯗꯨꯗꯤ ꯌꯦꯡꯈꯤꯅꯦꯕ꯫ ꯑꯇꯩꯗꯤ ꯀꯔꯤꯝ ꯂꯧꯅꯤꯡꯉꯥꯏꯗꯤ ꯂꯩꯇꯦ꯫ ꯑꯣꯗꯣ, ꯅꯪ ꯄꯔꯤꯈꯥ ꯂꯣꯏꯔꯒ ꯂꯥꯛꯎꯀꯣ꯫ ꯇꯧꯔꯤꯁꯦ ꯌꯦꯡꯉꯨ꯫ ꯅꯪ ꯏꯀꯥꯏꯕ꯭ꯔꯅꯦ ꯅꯦꯖꯥꯏꯗ? ꯍꯥꯏꯅꯦ, ꯅꯦꯖꯥꯏꯗꯤ ꯏꯀꯥꯏꯕ꯭ꯔꯅꯦ ꯅꯪ? ꯁꯤꯂꯥ, ꯅꯦꯔꯥ ꯇꯂꯥ꯫ ꯂꯥꯛꯑꯣ꯫ ꯂꯥꯛꯑꯣ꯫ ꯅꯪ ꯃꯣꯛꯄꯅ ꯅꯨꯡꯁꯤꯕꯅ, ꯅꯨꯡꯁꯤꯕꯅ꯫ ꯍꯧꯖꯤꯛꯇ ꯐ꯭ꯔꯤꯖꯇ ꯗꯣꯡ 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 ꯍꯥꯏꯅꯦ꯫ ꯁꯥꯎꯔꯤꯔꯣ ꯃꯥꯏꯗꯣ? ꯌꯥ, ꯃꯥꯅ ꯇꯧꯔꯤꯗꯣ ꯑꯗꯨꯕꯨ꯫ ꯉꯥꯏꯈꯣꯅꯦ, ꯖꯥꯏ ꯋꯥ ꯍꯪꯒꯦꯅꯦ ꯁꯅꯥꯅꯨ꯫ ꯑꯁꯤ ꯀꯅꯥꯅ ꯈꯣꯠꯆꯜꯂꯤꯅꯣ ꯁꯤ ꯃꯌꯥꯝꯁꯦ? ꯀꯅꯥꯅ ꯈꯣꯠꯂꯤꯅꯣ ꯁꯦ? ꯀꯅꯥꯅ ꯈꯣꯠꯂꯤꯅꯣꯅꯦ? ꯍꯥꯏꯅꯦ? ꯀꯅꯥꯅ ꯈꯣꯠꯂꯤꯅꯣ ꯍꯥꯏꯒ? ꯐꯖꯕꯅ ꯀꯩꯅꯣꯅꯦ꯫ ꯋꯥꯜꯁꯦ ꯃꯥꯅ ꯀꯩꯅꯣ ꯇꯧꯔꯦꯅꯦ, ꯀꯔꯤ ꯍꯥꯏꯒꯦꯅꯦ, ꯑꯥꯔꯠ ꯇꯧꯗꯅ ꯀꯌꯥ ꯐꯖꯅ ꯌꯦꯡꯉꯨꯁꯦ꯫ ꯐꯖꯩꯍꯦ ꯏꯕꯣ꯫ ꯐꯖꯕꯅ, ꯐꯖꯕꯅ꯫ ꯌꯥꯔꯦ, ꯆꯠꯈ꯭ꯔꯁꯤꯔꯥ ꯑꯩꯈꯣꯏ ꯑꯥꯗ? ꯆꯠꯂꯣꯏꯗ꯭ꯔꯥ? ꯗ꯭ꯔꯦꯅꯦ꯫ ꯀꯔꯤꯒꯤꯅꯣ ꯏꯀꯥꯏꯔꯤꯗꯣ? ꯀꯟꯅ ꯍꯥꯏꯔꯧꯅ꯫ ꯗꯗꯥ ꯊꯣꯡ ꯊꯤꯡꯉꯒ ꯀꯩꯒꯤ ꯍꯥꯏꯅꯣꯅꯦ? ꯖꯥꯏꯗ ꯍꯧꯖꯤꯛ ꯍꯥꯏꯌꯨꯅꯦꯗꯣ꯫ ꯀꯗꯥꯏꯅꯣꯅꯦ? ꯅꯦꯖꯥꯏ ꯍꯧꯖꯤꯛ ꯍꯥꯏꯔꯣꯅꯦ, ꯍꯧꯖꯤꯛ ꯍꯥꯏꯗꯣ꯫ ꯍꯧꯖꯤꯛ ꯍꯥꯏꯗꯣ ꯍꯥꯏꯔꯣꯅꯦ꯫ ꯍꯧꯖꯤꯛ ꯍꯥꯏ꯫ ꯍꯣꯏ, ꯊꯣꯡ ꯊꯤꯡꯉꯒ ꯍꯥꯏꯔꯤꯕ꯫ ꯅꯣꯛꯁꯤꯗꯤ꯫ ꯏꯀꯥꯏꯕ ꯅꯤꯄꯥꯁꯤ ꯌꯥꯝ ꯏꯀꯥꯏꯒꯟꯕ꯭ꯔꯣ ꯇꯧꯔꯤꯁꯦ? ꯑꯥꯗ ꯆꯠꯈ꯭ꯔꯤꯗꯤ ꯇꯧꯔꯤꯁꯦ꯫ ꯇꯥꯕ꯭ꯔꯥ? ꯍꯣꯏ, ꯑꯦꯛꯁꯄꯣ ꯃꯦꯂꯥꯗ ꯂꯥꯛꯎꯀꯣ, ꯑꯩ ꯊꯣꯡ ꯊꯤꯡꯉꯒ꯫ ꯅꯥꯄꯤ ꯃꯔꯛꯁꯤꯗ ꯆꯥꯔꯤ꯫ ꯆꯠꯂꯒꯦ꯫ ꯅꯣꯏ ꯌꯦꯡꯉꯣ, ꯅꯣꯏ ꯆꯠꯂꯒꯦ ꯍꯥꯏꯁꯦ꯫ ꯑꯦꯛꯁꯄꯣ ꯃꯦꯂꯥꯗꯁꯨ ꯂꯥꯛꯎ ꯍꯥꯏ꯫ ꯆꯠꯂꯒꯦ꯫ ꯕꯥꯏ꯫ ꯀꯩ ꯃꯥꯜꯂꯤ? ꯆꯨꯅꯤꯒ ꯄꯥꯏꯔꯛꯇꯦ꯫ ꯀꯅꯥ? ꯅꯪ ꯍꯥꯏꯔꯣ? ꯁꯤꯒꯩꯁꯦ ꯑꯝꯇ ꯀꯥꯞꯄꯨꯅꯦ ꯑꯩ꯫ ꯀꯣ? ꯕꯥꯏ ꯕꯥꯏ ꯇꯧꯔꯣ, ꯅꯦꯖꯥꯏ ꯅꯦꯖꯥꯏ꯫ ꯄꯔꯤꯈꯥ ꯂꯣꯏꯕꯒ ꯂꯥꯛꯎꯀꯣ, ꯅꯦꯖꯥꯏꯗ꯫ ꯑꯁꯤꯁꯦ ꯀꯕꯛ ꯀꯕꯛ ꯅꯥꯟꯊꯣꯛꯄꯅꯦ꯫ ꯃꯣꯃꯣ ꯃꯣꯃꯣ ꯅꯥꯟꯊꯣꯛꯄꯅꯦ꯫ ꯌꯥꯝꯅ, ꯌꯥꯝꯅ ꯗꯨꯝ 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 ꯂꯥꯎꯔꯒꯅꯦ, ꯊꯤꯜꯂꯒꯅꯦ ꯁꯤ ꯅꯥꯟꯊꯣꯔꯛꯄꯅꯦ꯫ ꯑꯣ꯫ ꯐꯦꯕꯤꯀꯣꯜ ꯇꯧꯔ ꯐꯥꯖꯕ꯫ ꯗꯨꯝ ꯗꯨꯝ ꯂꯥꯎꯕꯅꯦ꯫ ꯐꯔꯦ, ꯁꯨꯔꯦ꯫ ꯁꯨꯔꯦ꯫ ꯁꯨꯔꯦ, ꯍꯣ, ꯂꯩꯍꯧꯔꯦ, ꯃꯟꯖꯤꯇꯥ, ꯕꯥꯏ ꯕꯥꯏ, ꯕꯥꯏ ꯕꯥꯏ꯫ ꯂꯩꯍꯧꯔꯦ꯫ ꯚꯤꯗꯨꯗ ꯆꯪꯉꯨꯔꯦ꯫ ꯊꯣꯛꯂꯛꯄꯗ ꯚꯤꯗꯨꯗ ꯑꯃꯨꯛ ꯆꯪꯉꯦ꯫ ꯄꯣꯠ ꯆꯩ ꯈꯔ ꯂꯧꯔꯦ꯫ ꯁꯤꯒ ꯂꯧꯔꯦ꯫ ꯑꯩꯒꯤ ꯖꯦꯀꯦꯠ ꯑꯅꯤꯈꯛ ꯂꯧꯔꯦ꯫ ꯑꯗꯒꯤꯗꯤ ꯁꯣꯛꯁꯀ ꯂꯧꯔꯦꯕꯀꯣ꯫ ꯑꯗꯣ ꯍꯧꯖꯤꯛ ꯍꯜꯂꯅꯤ꯫ ꯆꯠꯂꯦ ꯃꯌꯥꯝ꯫ ꯂꯣꯏꯔꯦ ꯍꯧꯖꯤꯛ꯫ ꯑꯩꯒꯤ ꯖꯦꯀꯦꯠ ꯑꯅꯤꯈꯛ ꯂꯧꯕꯤꯔꯦ ꯑꯩꯈꯣꯏ ꯗꯥꯅ꯫ ꯑꯩꯅ ꯄꯥꯝꯃꯦ ꯑꯗꯣ ꯃꯥ ꯂꯧꯕꯤꯔꯦꯕꯀꯣ꯫ ꯃꯥꯒꯤ ꯂꯧ ꯍꯥꯏꯕ ꯖꯥꯠꯁꯦ ꯃꯥꯒꯤ ꯂꯣꯏ ꯂꯩ ꯍꯥꯏ꯫ ꯅꯪꯒꯤ ꯂꯣꯏ ꯂꯩꯕꯩꯔꯥ? ꯇꯤꯀꯦꯠ ꯂꯧꯁꯜꯂꯒ ꯑꯗꯨꯝ ꯃꯌꯥꯝ ꯂꯩꯕꯅꯦ꯫ ꯑꯗꯣ ꯍꯧꯖꯤꯛ ꯍꯜꯂꯦ꯫ ꯉꯁꯤꯒꯤ ꯑꯩꯒꯤ ꯚ꯭ꯂꯣꯒꯁꯦ ꯃꯇꯥꯡꯁꯤꯒ ꯂꯣꯏꯁꯤꯟꯖꯔꯒꯦ꯫ ꯕꯥꯏ ꯃꯌꯥꯝ꯫